ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯀꯥꯟꯗ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯁꯤꯌꯔ ꯇꯧꯖꯒꯦ꯫ ꯑꯍꯥꯟꯕꯗ ꯃꯔꯨꯑꯣꯏꯕ ꯄꯥꯎ ꯑꯃ ꯑꯣꯏꯅ, ꯃꯤꯑꯣꯏ ꯑꯍꯨꯝꯅ ꯑꯦꯗꯃꯤꯟ ꯑꯣꯏꯅ ꯁꯦꯝꯕ ꯅꯥꯇꯩ ꯆꯥꯗꯕ ꯐꯦꯁꯕꯨꯛ ꯒ꯭ꯔꯨꯞ ꯑꯃꯗ ꯂꯝꯗꯝꯁꯤꯒꯤ ꯆꯝꯖꯔꯕꯤ ꯅꯨꯄꯤꯆꯥ ꯀꯌꯥꯒꯤ ꯐꯣꯇꯣ ꯊꯥꯒꯠꯇꯨꯅ ꯂꯥꯟꯅ ꯎꯍꯟꯅꯅꯕ ꯍꯣꯠꯅꯔꯦ꯫ ꯌꯨꯝꯅꯥꯝ ꯄꯤꯕ SP ꯁꯤꯡ, SD ꯁꯅꯨ꯫ ꯃꯊꯛꯇ ꯐꯣꯇꯣ ꯍꯥꯞꯂꯤꯕ ꯐꯦꯁꯕꯨꯛ ꯑꯦꯀꯥꯎꯟꯠ ꯑꯍꯨꯝ ꯑꯁꯤ ꯐꯦꯁꯕꯨꯛ ꯒ꯭ꯔꯨꯞ ꯑꯃ ꯁꯦꯝꯗꯨꯅ ꯂꯝꯗꯝ ꯑꯁꯤꯒꯤ ꯂꯥꯟꯖꯗ꯭ꯔꯕ ꯅꯨꯄꯤ ꯀꯌꯥꯕꯨ ꯃꯤꯌꯥꯝꯗ ꯂꯥꯟꯅ ꯎꯍꯟꯅꯅꯕ ꯍꯣꯠꯅꯔꯤꯕ ꯃꯤꯁꯛꯅꯤ ꯍꯥꯏꯅꯁꯨ ꯐꯣꯡꯗꯣꯔꯛꯂꯤ꯫ ꯑꯃꯁꯨꯡ ꯃꯌꯥꯝ ꯀꯟꯇꯦꯟꯠꯁꯤ ꯄꯥꯊꯣꯛꯆꯔꯛꯀꯦ꯫ ꯂꯝꯗꯝꯁꯤꯗ ꯂꯩꯕ SPꯁꯤꯡ, ꯌꯨꯝꯅꯥꯝ ꯄꯤꯕ ꯑꯃꯗꯤ SD ꯁꯅꯨ ꯀꯧꯕ ꯃꯤꯑꯣꯏ ꯑꯍꯨꯝꯅ ꯑꯦꯗꯃꯤꯟ ꯑꯣꯏꯗꯨꯅ ꯃꯁꯥ ꯃꯁꯥꯒꯤ ꯐꯣꯇꯣ ꯍꯥꯞꯇꯨꯅ ꯁꯦꯝꯕ ꯐꯦꯁꯕꯨꯛ ꯒ꯭ꯔꯨꯞꯇ ꯂꯝꯗꯝ ꯑꯁꯤꯒꯤ ꯆꯝꯖꯔꯕꯤ ꯅꯨꯄꯤ ꯃꯆꯥ ꯀꯌꯥ, ꯌꯨꯝꯕꯥꯜꯂꯕꯤ, ꯌꯨꯝꯒꯤ ꯃꯧ, ꯂꯩꯁꯥꯕꯤ ꯑꯃꯗꯤ ꯍꯤꯔꯝ ꯀꯌꯥꯗ ꯁꯛꯅꯥꯏꯔꯕꯤ ꯅꯨꯄꯤ ꯀꯌꯥꯒꯤ ꯐꯣꯇꯣꯁꯤꯡ ꯈꯣꯝꯂꯒ ꯊꯥꯒꯠꯇꯨꯅ ꯃꯤꯌꯥꯝꯗ ꯅꯨꯄꯤꯁꯤꯡ ꯑꯁꯤꯕꯨ ꯌꯥꯝꯅ ꯂꯥꯟꯅ ꯇꯨꯀꯨ ꯍꯪꯒꯣꯏꯅ ꯎꯍꯟꯅꯕꯒꯤ ꯊꯕꯛ ꯐꯣꯡꯅ ꯆꯠꯊꯔꯛꯂꯤ꯫ ꯃꯤꯑꯣꯏ ꯑꯍꯨꯝ ꯑꯁꯤꯗꯤ ꯃꯊꯛꯇ ꯑꯥꯏꯟꯒꯤ ꯑꯣꯏꯕ ꯊꯕꯛ ꯂꯧꯈꯠꯄꯤꯌꯨ ꯍꯥꯏꯅ ꯄꯥꯎꯆꯦ ꯑꯁꯤꯗ ꯂꯝꯗꯝꯁꯤꯒꯤ ꯅꯨꯄꯤ ꯀꯌꯥꯅ ꯐꯣꯡꯗꯣꯔꯛꯂꯤ꯫ ꯃꯤꯑꯣꯏ ꯑꯍꯨꯝ ꯑꯁꯤꯅ ꯆꯠꯊꯔꯛꯂꯤꯕ ꯊꯧꯑꯣꯡ ꯑꯁꯤꯕꯨ ꯌꯥꯝꯅ ꯀꯟꯅ ꯌꯥꯅꯤꯡꯗꯕ ꯐꯣꯡꯗꯣꯛꯇꯨꯅ ꯃꯈꯣꯏꯒꯤ ꯃꯊꯛꯇ ꯑꯥꯏꯟꯒꯤ ꯑꯣꯏꯕ ꯂꯧꯈꯠꯐꯝ ꯊꯣꯛꯄ ꯊꯕꯛ ꯂꯧꯈꯠꯄꯤꯅꯕ ꯐꯤꯂꯝ ꯐꯣꯔꯝ ꯃꯅꯤꯄꯨꯔꯒꯤ ꯆꯤꯌꯔꯃꯦꯟ ꯑꯣꯏꯕꯗ ꯅꯠꯇꯅ ꯁꯛꯅꯥꯏꯔꯕ ꯐꯤꯂꯝ ꯑꯦꯛꯇꯔ ꯑꯃꯁꯨ ꯑꯣꯏꯔꯤꯕ ꯁꯝꯖꯦꯠ ꯁꯥꯕꯝ ꯃꯪꯒꯣꯜꯖꯥꯎ ꯁꯤꯡꯍꯅꯁꯨ ꯍꯧꯈꯤꯕ ꯃꯥꯔꯆ ꯇꯥꯡ 10ꯗ Officer in Charge Cyber Crime Police Stationꯗ ꯑꯏꯕ ꯆꯦꯔꯣꯜ ꯑꯃꯁꯨ ꯄꯤꯁꯤꯟꯈ꯭ꯔꯦ꯫ ꯑꯗꯨꯕꯨ ꯍꯧꯖꯤꯛ ꯐꯥꯎꯕ ꯍꯤꯔꯝ ꯑꯁꯤꯒꯤ ꯃꯇꯥꯡꯗ ꯁꯥꯏꯕꯔ ꯀ꯭ꯔꯥꯏꯝ ꯄꯨꯂꯤꯁ ꯁ꯭ꯇꯦꯁꯟꯅ ꯀꯔꯤꯒꯨꯝꯕ ꯑꯦꯛꯁꯟ ꯑꯃꯠꯇ ꯂꯧꯈꯠꯄꯒꯤ ꯄꯥꯎꯗꯤ ꯐꯪꯕ ꯂꯩꯇ꯭ꯔꯤ꯫ ꯃꯤꯑꯣꯏ ꯑꯍꯨꯝ ꯑꯁꯤꯅ ꯁꯦꯝꯕ ꯐꯦꯁꯕꯨꯛ ꯄ꯭ꯔꯥꯏꯚꯦꯠ ꯒ꯭ꯔꯨꯞ ꯑꯁꯤꯗ ꯅꯨꯄꯤ ꯃꯆꯥ ꯀꯌꯥꯒꯤ ꯇꯣꯉꯥꯟ ꯇꯣꯉꯥꯟꯕ ꯐꯣꯇꯣꯁꯤꯡ ꯑꯁꯤ ꯆꯠꯂꯤꯕ ꯐꯦꯕ꯭ꯔꯨꯋꯥꯔꯤ ꯊꯥ ꯑꯁꯤꯒꯤ ꯍꯧꯅ ꯉꯁꯤ ꯐꯥꯎꯕ ꯂꯦꯞꯄ ꯂꯩꯇꯅ ꯊꯥꯒꯠꯂꯛꯂꯤ꯫ ꯂꯣꯏꯅꯅ ꯅꯨꯄꯤꯁꯤꯡ ꯑꯁꯤꯕꯨ ꯂꯥꯟꯅ ꯎꯍꯟꯕ ꯌꯥꯕ ꯐꯖꯗꯕ ꯋꯥꯍꯩ ꯋꯥꯇꯥ ꯀꯌꯥ ꯑꯃꯁꯨ ꯏꯗꯨꯅ ꯐꯣꯡꯅ ꯈꯣꯡꯒꯣꯏꯅꯕꯒꯤ ꯊꯕꯛ ꯆꯠꯊꯔꯛꯂꯤ꯫ ꯃꯤꯑꯣꯏ ꯑꯍꯨꯝ ꯑꯁꯤꯅ ꯆꯝꯖꯔꯕꯤ ꯅꯨꯄꯤꯁꯤꯡꯒꯤ ꯐꯣꯇꯣ ꯍꯥꯞꯇꯨꯅ ꯊꯥꯒꯠꯂꯛꯄ ꯑꯁꯤꯗ ꯎꯔꯨꯕ ꯃꯤꯑꯣꯏ ꯀꯌꯥꯅ ꯑꯗꯨꯛꯀꯤ ꯃꯇꯤꯛ ꯊꯃꯣꯏ ꯁꯣꯛꯄ ꯍꯥꯏꯕꯗꯨ ꯑꯣꯏꯔꯤ꯫ ꯂꯣꯏꯅꯅ ꯃꯅꯤꯄꯨꯔ ꯁꯔꯀꯥꯔꯒꯤ ꯑꯊꯨꯕ ꯃꯤꯠꯌꯦꯡ ꯆꯪꯕꯤꯗꯨꯅ ꯁꯥꯏꯕꯔ ꯀ꯭ꯔꯥꯏꯝ ꯗꯤꯄꯥꯔꯠꯃꯦꯟꯠꯅ ꯂꯧꯈꯠꯄ ꯌꯥꯕ ꯊꯕꯛ ꯊꯨꯅ ꯂꯧꯈꯠꯇꯨꯅ ꯃꯤꯑꯣꯏ ꯑꯍꯨꯝ ꯑꯁꯤ ꯑꯥꯏꯟꯒꯤ ꯑꯣꯏꯕ ꯆꯩꯔꯥꯛ ꯐꯪꯍꯟꯕꯤꯌꯨ ꯍꯥꯏꯅꯁꯨ ꯐꯣꯡꯗꯣꯔꯛꯂꯤ꯫ ꯄꯥꯎꯆꯦ ꯑꯁꯤꯗ ꯄ꯭ꯔꯖꯥ ꯁꯦꯛꯁꯟ ꯀꯌꯥꯗꯒꯤ ꯐꯣꯡꯗꯣꯔꯛꯄꯒꯤ ꯃꯇꯨꯡ ꯏꯟꯅꯗꯤ ꯃꯅꯤꯄꯨꯔꯒꯤ ꯃꯁꯛ ꯅꯥꯏꯔꯕꯤ ꯅꯨꯄꯤ ꯀꯌꯥꯒꯤ ꯐꯣꯇꯣ ꯌꯥꯎꯅ ꯑꯞꯂꯣꯗ ꯇꯧꯗꯨꯅ ꯊꯥꯒꯠꯂꯒ ꯂꯥꯟꯅ ꯎꯍꯟꯅꯅꯕ ꯍꯣꯠꯅꯔꯤꯕꯁꯤꯒꯤ ꯃꯇꯥꯡꯗ ꯆꯤꯐ ꯃꯤꯅꯤꯁꯇꯔ ꯑꯦꯟ ꯕꯤꯔꯦꯟꯒꯤ ꯑꯊꯨꯕ ꯃꯤꯠꯌꯦꯡ ꯆꯪꯗꯨꯅ ꯂꯝꯗꯝꯁꯤꯒꯤ ꯆꯝꯖꯔꯕꯤ ꯅꯨꯄꯤꯁꯤꯡꯕꯨ ꯂꯥꯟꯅ ꯐꯦꯁꯕꯨꯛ ꯄ꯭ꯔꯥꯏꯚꯦꯠ ꯒ꯭ꯔꯨꯞꯇ ꯊꯥꯒꯠꯇꯨꯅ ꯎꯍꯟꯅꯅꯕ ꯍꯣꯠꯅꯔꯤꯕ ꯃꯤꯑꯣꯏ ꯑꯍꯨꯝ ꯑꯁꯤ ꯐꯥꯗꯨꯅ ꯑꯥꯏꯟꯒꯤ ꯑꯣꯏꯕ ꯊꯕꯛ ꯂꯧꯈꯠꯄꯤꯌꯨ ꯍꯥꯏꯅꯁꯨ ꯐꯣꯡꯗꯣꯔꯛꯂꯤ ꯍꯥꯏꯅ ꯄꯥꯎ ꯑꯁꯤꯅ ꯃꯈꯥ ꯇꯥꯔꯤ꯫ ꯑꯇꯣꯞꯄ ꯄꯥꯎ ꯑꯃꯅ, ꯆꯤꯐ ꯃꯤꯅꯤꯁꯇꯔ ꯑꯦꯟ ꯕꯤꯔꯦꯟ ꯃꯅꯤꯄꯨꯔꯗ ꯈ꯭ꯋꯥꯏꯗꯒꯤ ꯐꯕ ꯄꯨꯔꯖꯥ ꯇꯧꯕ ꯌꯥꯕ ꯃꯤꯅꯤ, ꯑꯦꯁ ꯃꯅꯥꯎꯕꯤ꯫ ꯍꯟꯗꯛ ꯄꯥꯡꯊꯣꯛꯈꯤꯕ ꯋꯥꯡꯖꯤꯡ ꯇꯦꯟꯊꯥꯒꯤ ꯕꯥꯏ ꯏꯂꯦꯛꯁꯟꯗ ꯏꯟꯗꯤꯄꯦꯟꯗꯦꯟꯠ ꯃꯤꯔꯦꯞ ꯑꯣꯏꯈꯤꯕ ꯁꯔꯪꯊꯦꯝ ꯃꯅꯥꯎꯕꯤ, ꯔꯤꯇꯥꯌꯔ IPS, BJPꯗ ꯌꯥꯎꯈꯤꯕꯒ ꯂꯣꯏꯅꯅ ꯃꯅꯤꯄꯨꯔꯒꯤ ꯆꯤꯐ ꯃꯤꯅꯤꯁꯇꯔ ꯑꯣꯏꯔꯤꯕ ꯑꯦꯟ ꯕꯤꯔꯦꯟ ꯑꯁꯤ ꯉꯁꯤ ꯐꯥꯎꯕ ꯃꯅꯤꯄꯨꯔꯗ ꯆꯤꯐ ꯃꯤꯅꯤꯁꯇꯔ ꯑꯣꯏꯈꯤꯕꯁꯤꯡꯒꯤ ꯃꯅꯨꯡꯗ ꯈ꯭ꯋꯥꯏꯗꯒꯤ ꯐꯕ ꯆꯤꯐ ꯃꯤꯅꯤꯁꯇꯔꯅꯤ, ꯂꯣꯏꯅꯅ ꯄꯨꯔꯖꯥ ꯇꯧꯕ ꯌꯥꯕ ꯃꯤꯑꯣꯏꯅꯤ ꯍꯥꯏꯅ ꯐꯣꯡꯗꯣꯛꯈ꯭ꯔꯦ꯫ ꯋꯥꯐꯝ ꯑꯁꯤ ꯑꯦꯁ ꯃꯅꯥꯎꯕꯤꯅ BJPꯗ ꯌꯥꯎꯈꯤꯕ ꯅꯨꯃꯤꯠꯇ ꯃꯍꯥꯛꯅ ꯊꯃꯣꯏ ꯁꯦꯡꯅ ꯃꯅꯤꯄꯨꯔ ꯃꯤꯌꯥꯝꯗ ꯐꯣꯡꯗꯣꯛꯈꯤꯕ ꯋꯥꯐꯝꯅꯤ꯫ ꯑꯦꯁ ꯃꯅꯥꯎꯕꯤꯅ ꯅꯨꯃꯤꯠ ꯑꯗꯨꯗ ꯐꯣꯡꯗꯣꯛꯈꯤꯕ ꯋꯥꯐꯝꯗꯤ ꯃꯍꯥꯛꯅ IPS officer ꯑꯣꯏꯔꯝꯕꯗꯒꯤ ꯇꯣꯛꯊꯣꯛꯂꯒ ꯔꯥꯖꯅꯤꯇꯤꯗ ꯈꯣꯡ ꯊꯥꯡꯖꯤꯟꯈꯤ꯫ ꯑꯗꯨꯕꯨ ꯃꯍꯥꯛꯅ BJPꯗ ꯌꯥꯎꯅꯤꯡꯕ ꯑꯁꯤ ꯃꯇꯝ ꯀꯨꯏꯔꯕꯅꯤ꯫ ꯆꯤꯐ ꯃꯤꯅꯤꯁꯇꯔ ꯑꯦꯟ ꯕꯤꯔꯦꯟ ꯏꯪ 2017ꯀꯤ ꯃꯦ 15ꯗꯒꯤ ꯆꯤꯐ ꯃꯤꯅꯤꯁꯇꯔ ꯑꯣꯏꯅ ꯃꯅꯤꯄꯨꯔꯒꯤ ꯂꯩꯉꯥꯛ ꯁꯥꯁꯟ ꯇꯧꯔꯛꯄꯗꯒꯤ ꯍꯧꯅ ꯃꯍꯥꯛꯅ ꯐꯣꯡꯗꯣꯛꯂꯤꯕ ꯑꯐꯕ ꯊꯕꯛ ꯊꯧꯔꯝꯁꯤꯡ ꯑꯁꯤ ꯌꯦꯡꯂꯒ BJPꯗ ꯆꯪꯗꯨꯅ ꯌꯥꯎꯅꯤꯡꯗꯨꯅ ꯂꯩꯔꯕꯅꯤ ꯍꯥꯏꯈꯤ꯫ ꯃꯍꯥꯛꯅ ꯃꯈꯥ ꯇꯥꯅ ꯐꯣꯡꯗꯣꯛꯈꯤꯕꯗꯤ, ꯆꯍꯤ ꯑꯁꯤꯒꯤ ꯃꯦ 15ꯗ BJPꯅ ꯂꯨꯆꯤꯡꯕ ꯁꯔꯀꯥꯔ ꯑꯁꯤ ꯆꯍꯤ 4 ꯃꯄꯨꯡ ꯐꯥꯒꯗꯧꯔꯤ꯫ ꯍꯧꯖꯤꯛ ꯁꯔꯀꯥꯔ ꯑꯁꯤ ꯈ꯭ꯋꯥꯏꯗꯒꯤ ꯐꯕ ꯁꯔꯀꯥꯔ ꯑꯣꯏꯕꯗ ꯅꯠꯇꯅ ꯆꯤꯐ ꯃꯤꯅꯤꯁꯇꯔ ꯑꯣꯏꯔꯤꯕ ꯑꯦꯟ ꯕꯤꯔꯦꯟꯁꯨ ꯈ꯭ꯋꯥꯏꯗꯒꯤ ꯆꯤꯐ ꯃꯤꯅꯤꯁꯇꯔ ꯍꯥꯏꯕꯗꯨ ꯑꯣꯏꯔꯦ꯫ ꯃꯇꯨꯡꯗ ꯃꯍꯥꯛꯃꯨꯛ ꯐꯕ ꯆꯤꯐ ꯃꯤꯅꯤꯁꯇꯔ ꯑꯃꯨꯛ ꯍꯟꯅ ꯊꯣꯛꯂꯛꯀꯗꯕ ꯃꯥꯟꯗꯦ꯫ ꯃꯗꯨꯅ ꯆꯤꯐ ꯃꯤꯅꯤꯁꯇꯔꯗ ꯇꯦꯂꯤꯐꯣꯟ ꯇꯧꯗꯨꯅ ꯑꯃꯨꯛꯀ ꯂꯥꯛꯀꯦ, ꯈꯨꯔꯨꯝꯖꯒꯦ ꯍꯥꯏꯗꯨꯅ ꯍꯥꯏꯖꯈꯤ꯫ ꯆꯤꯐ ꯃꯤꯅꯤꯁꯇꯔꯅ ꯍꯔꯥꯎ ꯍꯔꯥꯎ ꯍꯥꯏꯕꯤꯔꯛꯄꯗꯒꯤ ꯈꯨꯔꯨꯝꯗꯨꯅ ꯃꯍꯥꯛꯀ ꯂꯣꯏꯅꯕ ꯃꯤꯑꯣꯏ ꯃꯔꯤ ꯑꯃꯁꯨ BJPꯗ ꯌꯥꯎꯈꯤ꯫ ꯑꯦꯁ ꯃꯅꯥꯎꯕꯤꯅ ꯃꯈꯥ ꯇꯥꯅ ꯐꯣꯡꯗꯣꯛꯈꯤꯕꯗꯤ, ꯃꯅꯤꯄꯨꯔ ꯀꯟꯒꯦ ꯍꯥꯏꯔꯕꯗꯤ BJP ꯅꯠꯇꯅ ꯑꯇꯩ ꯀꯅꯥ ꯑꯃꯠꯇ ꯂꯩꯇꯦ꯫ ꯁꯥꯃꯨꯅ ꯇꯥꯜꯂꯕꯗꯤ ꯌꯥꯔꯛꯇ ꯍꯥꯏꯕꯗꯨ ꯁꯥꯃꯨ ꯃꯔꯛꯇ ꯆꯪꯁꯤꯜꯂꯨ ꯍꯥꯏꯕꯒꯨꯝ ꯃꯅꯤꯄꯨꯔ ꯀꯟꯒꯦ, ꯃꯩꯇꯩ ꯀꯟꯒꯦ ꯍꯥꯏꯔꯕꯗꯤ BJPꯗ ꯆꯪꯁꯤꯟꯕ ꯅꯠꯇꯅ ꯎꯄꯥꯏ ꯂꯩꯔꯣꯏ꯫ ꯉꯁꯤ ꯐꯥꯎꯕꯗ ꯑꯦꯟ ꯕꯤꯔꯦꯟꯒꯨꯝꯕ ꯆꯤꯐ ꯃꯤꯅꯤꯁꯇꯔ ꯑꯃꯠꯇ ꯃꯅꯤꯄꯨꯔꯗ ꯌꯥꯎꯈꯤꯗ꯭ꯔꯤ꯫ ꯃꯍꯥꯛꯅ ꯇꯥꯝ 4-5 ꯔꯛꯇꯪ ꯀꯥꯔꯒ ꯆꯤꯐ ꯃꯤꯅꯤꯁꯇꯔ ꯑꯣꯏꯔꯒ ꯃꯍꯥꯛꯀꯤ ꯃꯇꯨꯡ ꯏꯟꯅꯗꯨꯅ ꯊꯕꯛ ꯇꯧꯕ ꯄꯥꯝꯃꯤ꯫ ꯈꯨꯗꯝ ꯑꯣꯏꯅ, ꯆꯥꯎꯔꯕ ꯏꯟꯖꯤꯟ ꯑꯃꯒꯤ ꯁꯔꯨꯛꯇ ꯁ꯭ꯀ꯭ꯔꯨ ꯅꯠ ꯑꯃ ꯌꯥꯎꯕꯒꯨꯝ ꯃꯍꯥꯛꯁꯨ ꯑꯦꯟ ꯕꯤꯔꯦꯟꯅ ꯆꯤꯐ ꯃꯤꯅꯤꯁꯇꯔ ꯑꯣꯏꯕ ꯁꯔꯀꯥꯔ ꯑꯗꯨꯗ ꯌꯥꯎꯖꯒꯦ ꯍꯥꯏꯅ ꯈꯜꯂꯤ꯫ ꯃꯅꯤꯄꯨꯔ ꯑꯁꯤ ꯍꯤꯔꯝ ꯈꯨꯗꯤꯡꯃꯛꯇ ꯆꯥꯎꯈꯠꯍꯟꯒꯦ, ꯑꯐꯕ ꯂꯩꯕꯥꯛ ꯑꯃ ꯑꯣꯏꯍꯟꯒꯦ ꯍꯥꯏꯔꯕꯗꯤ ꯆꯤꯐ ꯃꯤꯅꯤꯁꯇꯔ ꯕꯤꯔꯦꯟ ꯅꯠꯇꯅ ꯑꯇꯩ ꯂꯩꯔꯣꯏ ꯍꯥꯏꯅ ꯋꯥꯐꯝꯁꯨ ꯐꯣꯡꯗꯣꯛꯈꯤ ꯍꯥꯏꯅ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯑꯇꯣꯞꯄ ꯄꯥꯎ ꯑꯃꯅ, BJP ꯁꯔꯀꯥꯔꯅ ꯆꯥꯎꯈꯠ ꯊꯧꯔꯥꯡꯒꯤ ꯊꯕꯛ ꯄꯥꯏꯈꯠꯂꯛꯄꯗ ꯈ꯭ꯋꯥꯏꯗꯒꯤ ꯃꯔꯨꯑꯣꯏꯕ ISBT ꯍꯨꯟꯗꯣꯛꯇꯨꯅ ꯊꯝꯂꯝꯂꯦ꯫ ꯁꯂꯥꯛ ꯁꯥꯗꯨꯅ ꯑꯣꯟꯊꯣꯛꯄ ꯐꯤꯕꯝ ꯑꯃꯗ ꯂꯩꯔꯦ꯫ BJPꯅ ꯂꯨꯆꯤꯡꯕ ꯁꯔꯀꯥꯔ ꯑꯁꯤꯅ ꯆꯍꯤ 4 ꯃꯅꯤꯄꯨꯔꯒꯤ ꯂꯩꯉꯥꯛ ꯁꯦꯁꯟꯒꯤ ꯊꯕꯛ ꯇꯧꯔꯛꯄꯗ ꯃꯁꯛ ꯅꯥꯏꯕ ꯆꯥꯎꯈꯠ ꯊꯧꯔꯥꯡꯒꯤ ꯊꯕꯛ ꯀꯌꯥ ꯄꯥꯏꯈꯠꯂꯦ ꯍꯥꯏꯅ ꯍꯧꯖꯤꯛ ꯊꯧꯔꯝ ꯀꯌꯥ ꯄꯥꯡꯊꯣꯛꯇꯨꯅ ꯂꯥꯛꯂꯕꯁꯨ, ꯂꯝꯗꯝꯁꯤꯒꯤ ꯈ꯭ꯋꯥꯏꯗꯒꯤ ꯃꯔꯨꯑꯣꯏꯕ ꯈꯨꯃꯟ ꯂꯝꯄꯥꯛꯇ ꯂꯩꯔꯤꯕ ꯁ꯭ꯇꯦꯠꯁꯤꯒꯤ ꯕꯁ ꯃꯌꯥꯝꯒꯤ ꯊꯨꯡꯐꯝ ꯑꯣꯏꯔꯤꯕ ꯏꯟꯇꯔ ꯁ꯭ꯇꯦꯠ ꯕꯁ ꯇꯔꯃꯤꯅꯁ, ISBT ꯑꯁꯤꯗꯤ ꯁꯔꯀꯥꯔꯅ ꯍꯨꯟꯗꯣꯛꯇꯨꯅ ꯊꯝꯂꯝꯕꯗꯒꯤ ꯍꯧꯖꯤꯛ ꯁꯂꯥꯛ ꯁꯥꯗꯨꯅ ꯑꯣꯟꯊꯣꯛꯄ ꯐꯤꯕꯝ ꯑꯃꯗ ꯂꯩꯔꯦ꯫ ISBT ꯑꯁꯤ ꯂꯩꯕꯒꯤ ꯃꯄꯨꯡ ꯐꯥꯕ ꯀꯥꯟꯅꯕ ꯑꯗꯨ ꯃꯤꯌꯥꯝꯗ ꯐꯪꯕ ꯉꯝꯗ꯭ꯔꯦ ꯍꯥꯏꯅꯁꯨ ꯄꯥꯎ ꯑꯃꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯑꯁꯣꯝꯒꯤ ꯕꯟ ꯈꯣꯡꯖꯪ ꯍꯟꯗꯣꯛꯈ꯭ꯔꯦ꯫ ꯑꯣꯇꯣꯅꯣꯃꯁ ꯗꯤꯁꯇ꯭ꯔꯤꯛ ꯀꯥꯎꯟꯁꯤꯜ, ADCꯒꯤ ꯃꯤꯈꯜ ꯁꯔꯀꯥꯔꯅ ꯃꯇꯝ ꯆꯥꯅ ꯄꯥꯡꯊꯣꯛꯇꯕꯒꯤꯗꯃꯛ ꯑꯣꯜ ꯇ꯭ꯔꯥꯏꯕꯦꯜ ꯁ꯭ꯇꯨꯗꯦꯟꯠ ꯌꯨꯅꯤꯌꯟ ꯃꯅꯤꯄꯨꯔ, ꯑꯁꯨꯝꯅ ꯃꯅꯤꯄꯨꯔꯒꯤ ꯆꯤꯡꯒꯤ ꯂꯝꯁꯤꯡꯗ ꯄꯨꯡ 48ꯒꯤ ꯕꯟꯒꯤ ꯈꯣꯡꯖꯪ ꯆꯠꯊꯈꯤꯕ ꯑꯗꯨ ꯂꯣꯏꯁꯤꯜꯂꯕ ꯃꯇꯨꯡꯗ ꯃꯈꯥ ꯇꯥꯅ ꯏꯀꯣꯅꯣꯃꯤꯛ ꯕ꯭ꯂꯣꯀꯦꯠ ꯆꯠꯊꯕ ꯍꯧꯔꯛꯄꯗ ꯉꯁꯤ ꯅꯨꯡꯊꯤꯜ ꯆꯤꯐ ꯃꯤꯅꯤꯁꯇꯔꯅ ꯑꯁꯣꯝꯒꯤ ꯂꯨꯆꯤꯡꯕꯁꯤꯡꯒ CM ꯁꯦꯀ꯭ꯔꯦꯇꯔꯤꯌꯦꯠꯇ ꯋꯥꯔꯤ ꯁꯥꯟꯅꯕꯗꯒꯤ ꯑꯁꯨꯝꯅ ꯆꯠꯊꯔꯝꯕ ꯕꯟꯒꯤ ꯈꯣꯡꯖꯪ ꯑꯗꯨ ꯃꯇꯝ ꯀꯛꯇꯅ ꯍꯟꯗꯣꯛꯈ꯭ꯔꯦ꯫ ꯉꯁꯤ ꯋꯥꯔꯤ ꯁꯥꯟꯅꯕ ꯑꯗꯨꯗ PHED minister ꯂꯣꯁꯤ ꯗꯤꯈꯣ, ꯐꯣꯔꯦꯁ ꯃꯤꯅꯤꯁꯇꯔ ꯑꯋꯥꯡꯕꯪ ꯅ꯭ꯌꯨꯃꯥꯏ, ꯇ꯭ꯔꯥꯟꯁꯄꯣꯔꯠ ꯑꯃꯗꯤ JD minister ꯚꯨꯟꯖꯥꯒꯤꯟ ꯕꯥꯜꯇꯦꯁꯨ ꯁꯔꯨꯛ ꯌꯥꯈꯤ꯫ ꯉꯁꯤ ꯋꯥꯔꯤ ꯁꯥꯟꯅꯕ ꯑꯗꯨꯗ ꯑꯁꯨꯝꯒꯤ ꯄ꯭ꯔꯁꯤꯗꯦꯟꯠ ꯁꯩꯕꯣꯏ ꯍꯥꯎꯀꯤꯞ, ꯖꯦꯅꯔꯦꯜ ꯁꯦꯀ꯭ꯔꯦꯇꯔꯤ RS ꯑꯥꯗ꯭ꯔꯤꯌꯥꯅ ꯂꯨꯆꯤꯡꯈꯤ ꯍꯥꯏꯅꯁꯨ ꯄꯥꯎ ꯑꯃꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯏꯁ ꯀꯃꯥꯟꯗꯣ ꯑꯃꯗꯤ ꯍꯩꯉꯥꯡ ꯄꯨꯂꯤꯁꯀꯤ ꯑꯄꯨꯟꯕ ꯇꯤꯝꯅ ꯗ꯭ꯔꯒ ꯀꯣꯟꯅꯅ ꯑꯍꯨꯝ ꯐꯥꯔꯦ꯫ ꯁꯦꯜ ꯑꯣꯏꯅ ꯂꯨꯄꯥ 35,620, ꯍꯦꯔꯣꯏꯟ, ꯅꯣꯡꯃꯩ, ꯒꯥꯔꯤ, ꯃꯣꯕꯥꯏꯜ ꯐꯪꯂꯦ꯫ ꯉꯁꯤ ꯑꯌꯨꯛ ꯑꯉꯟꯕ ꯄꯨꯡ 5:30ꯔꯣꯝ ꯇꯥꯕꯗ ꯋꯥꯔ ꯑꯦꯒꯦꯟꯁ ꯗ꯭ꯔꯒꯀꯤ ꯈꯣꯡꯖꯪꯗ ꯀꯩꯔꯥꯡ ꯁꯤꯡꯌꯥ ꯑꯦꯔꯤꯌꯥꯗ ꯏꯝꯐꯥꯜ ꯏꯁ CDOꯒꯤ ꯏꯟꯁꯄꯦꯛꯇꯔ KH ꯍꯦꯅꯔꯤ ꯑꯃꯁꯨꯡ ꯍꯩꯉꯥꯡ ꯄꯨꯂꯤꯁ ꯁ꯭ꯇꯦꯁꯟꯒꯤ ꯏꯟꯁꯄꯦꯛꯇꯔ K ꯄꯥꯊꯧ ꯁꯤꯡꯍꯥꯅ ꯂꯨꯆꯤꯡꯕ ꯅꯨꯄꯤ ꯄꯨꯂꯤꯁ ꯌꯥꯎꯕ ꯇꯤꯝ ꯑꯃꯅ ꯏꯝꯐꯥꯜ ꯏꯁ SPꯒꯤ ꯃꯈꯥꯗ ꯑꯦꯗꯤꯁꯅꯦꯜ SP ꯑꯣꯞꯁ ꯏꯝꯐꯥꯜ ꯏꯁ ꯑꯃꯁꯨꯡ SDPO ꯂꯝꯂꯥꯏ KSH Ravikumar Singh IPSꯅ ꯀꯃꯥꯟ ꯇꯧꯗꯨꯅ ꯌꯨꯝ ꯌꯨꯝꯅ ꯆꯠꯊꯈꯤꯕ ꯑꯣꯄꯔꯦꯁꯟꯗ ꯀꯩꯔꯥꯡ ꯆꯤꯡꯌꯥꯗꯒꯤ ꯗ꯭ꯔꯒ ꯄꯦꯗꯂꯔ ꯗꯤꯂꯔ ꯑꯍꯨꯝ ꯐꯥꯔꯦ꯫ ꯐꯥꯔꯕꯁꯤꯡ ꯑꯗꯨꯗꯤ MD Imtiaz, ꯆꯍꯤ 41, ꯑꯄꯣꯛꯄ MD ꯂꯩꯍꯥꯎꯎꯗꯤꯟ, ꯀꯩꯔꯥꯡ ꯆꯤꯡꯌꯥ, MD Manir, ꯆꯍꯤ 30, ꯑꯄꯣꯛꯄ MD ꯒꯐꯔ, ꯀꯩꯔꯥꯡ ꯆꯤꯡꯌꯥ, MD ꯁꯍꯤꯗ ꯈꯥꯟ, ꯆꯍꯤ 45, ꯑꯄꯣꯛꯄ MD ꯅꯨꯔꯗꯤꯟ, ꯀꯩꯔꯥꯡ ꯆꯤꯡꯌꯥ, ꯊꯥꯝꯖꯧ ꯈꯨꯅꯧ ꯐꯥꯔꯦ꯫ ꯄꯥꯎ ꯑꯁꯤ ꯂꯣꯏꯁꯤꯜꯂꯛꯄ ꯑꯣꯏꯅ ꯇꯦꯟꯇꯛꯅ ꯃꯄꯥꯟ ꯂꯝꯒꯤ ꯑꯣꯏꯕ ꯄꯥꯎ ꯑꯃꯅ, ꯕꯣꯝ ꯄꯣꯈꯥꯏꯕꯗ ꯄꯨꯂꯤꯁ ꯑꯅꯤ ꯁꯣꯛꯂꯦ, ꯃ꯭ꯌꯥꯟꯃꯥꯔ ꯃꯤꯂꯤꯇꯔꯤꯅ ꯄ꯭ꯔꯣꯇꯦꯁꯇꯔ 12 ꯍꯥꯠꯈ꯭ꯔꯦ꯫ ꯖꯝꯃꯨ ꯀꯥꯁꯃꯤꯔꯒꯤ ꯕꯥꯔꯥꯃꯨꯂꯥ ꯖꯤꯂꯥꯗ ꯇꯦꯔꯣꯔꯤꯁꯁꯤꯡꯅ ꯒ꯭ꯔꯦꯅꯦꯗ ꯂꯪꯁꯤꯟꯗꯨꯅ ꯄꯣꯈꯥꯏꯍꯟꯕꯒꯤ ꯊꯧꯗꯣꯛꯇ ꯄꯨꯂꯤꯁ ꯑꯅꯤ ꯁꯣꯛꯂꯦ꯫ ꯑꯃꯅ ꯃ꯭ꯌꯥꯟꯃꯥꯔꯗ ꯂꯩꯕꯥꯛ ꯑꯗꯨꯒꯤ ꯃꯤꯂꯤꯇꯔꯤꯅ ꯄ꯭ꯔꯣꯇꯦꯁ 12 ꯀꯥꯞꯇꯨꯅ ꯍꯥꯠꯈ꯭ꯔꯦ꯫ ꯑꯇꯣꯞꯄ ꯊꯧꯗꯣꯛ ꯑꯃꯗꯅ ꯖꯝꯃꯨ ꯀꯥꯁꯃꯤꯔ ꯄꯨꯂꯤꯁꯅ ꯋꯥꯔꯦꯟ ꯇꯦꯔꯣꯔꯤꯁ ꯃꯥꯄꯟꯒꯤ ꯃꯤꯡ ꯂꯥꯎꯊꯣꯛꯇꯨꯅ ꯃꯈꯣꯏꯒꯤ ꯐꯣꯇꯣꯁꯤꯡ ꯆꯥꯏꯊꯣꯛꯈ꯭ꯔꯦ꯫ ꯑꯇꯣꯞꯄ ꯄꯥꯎ ꯑꯃꯅ, CM ꯃꯃꯇꯥ ꯕꯦꯅꯔꯖꯤꯅ ꯋꯤꯜꯆꯤꯌꯔꯗ ꯔꯣꯗ ꯁꯣ ꯄꯥꯡꯊꯣꯛꯈ꯭ꯔꯦ꯫ ꯃꯈꯣꯡ ꯁꯣꯛꯄꯗꯒꯤ ꯂꯥꯌꯦꯡꯗꯨꯅ ꯂꯩꯔꯤꯕ ꯕꯦꯡꯒꯜꯒꯤ CM ꯃꯃꯇꯥ ꯕꯦꯅꯔꯖꯤꯅ ꯉꯁꯤ ꯋꯦꯁ ꯕꯦꯡꯒꯜꯒꯤ ꯍꯖꯥꯔꯥꯗ ꯒꯥꯟꯙꯤ ꯃꯨꯔꯇꯤꯒꯤ ꯃꯃꯥꯡꯗ ꯋꯤꯜꯆꯤꯌꯔ ꯇꯣꯡꯗꯨꯅ ꯔꯣꯗ ꯁꯣ ꯄꯥꯡꯊꯣꯛꯈ꯭ꯔꯦ꯫ ꯍꯥꯏꯔꯤꯕ ꯄꯥꯎ ꯑꯃꯁꯨꯡ ꯉꯁꯤ ꯐꯣꯡꯈꯤꯕ ꯆꯦꯐꯣꯡꯁꯤꯡꯗ ꯐꯣꯡꯅꯔꯤ꯫ And thank you.